ꯌꯣꯟꯕꯤꯕ ꯌꯥꯏ, ꯑꯗꯨꯒ ꯑꯄꯪꯕ ꯃꯤ ꯑꯃꯅꯤ ꯍꯥꯏꯅꯁꯨ ꯌꯣꯟꯕꯤꯕ ꯌꯥꯏꯕꯀꯣ꯫ ꯑꯗꯣ ꯃꯌꯥꯝ ꯀꯩꯁꯨꯝ ꯅꯠꯇꯦ, ꯄꯨꯛ ꯐꯕ ꯀꯩꯁꯨꯝ ꯅꯠꯇꯦ, ꯍꯝꯕꯜ ꯑꯣꯏꯕꯁꯨ ꯀꯩꯁꯨꯝ ꯀꯥꯏꯗꯦ, ꯍꯝꯕꯜ ꯑꯣꯏꯌꯨ ꯅꯪ, ꯕꯠ ꯅꯪ ꯑꯩ ꯏꯁꯥꯁꯤꯒꯤ ꯚꯦꯂꯨꯁꯦ꯫ ꯍꯦꯜꯂꯣ ꯃꯌꯥꯝ, ꯃꯌꯥꯝ ꯄꯨꯝꯅꯃꯛ ꯑꯩꯒꯤ ꯑꯅꯧꯕ ꯚꯤꯗꯤꯑꯣꯗ ꯇꯔꯥꯝꯅ ꯑꯣꯛꯆꯔꯤ꯫ ꯑꯗꯣ ꯃꯌꯥꯝ, ꯑꯩꯒꯤ ꯉꯁꯤꯒꯤ ꯚꯤꯗꯤꯑꯣꯁꯤ ꯀꯩ ꯑꯣꯏꯗꯣꯏꯅꯣ ꯍꯥꯏꯕꯗꯀꯣ, ꯃꯌꯥꯝ, ꯑꯩꯈꯣꯏꯁꯦ ꯑꯐꯕ ꯃꯤ ꯑꯃ ꯑꯣꯏꯔꯒ ꯌꯥꯔꯕ꯭ꯔꯥ? ꯑꯩꯈꯣꯏꯁꯦ ꯁ꯭ꯃꯥꯔꯠ ꯑꯣꯏꯗ꯭ꯔꯁꯨ ꯌꯥꯔꯕ꯭ꯔꯥ? ꯁꯤꯅꯤ ꯑꯩꯅ ꯃꯌꯥꯝꯗ ꯍꯪꯅꯤꯡꯉꯤꯁꯦꯀꯣ꯫ ꯑꯐꯕ ꯃꯤ ꯑꯃ ꯑꯣꯏꯅ ꯁ꯭ꯃꯥꯔꯠ ꯑꯣꯏꯕꯁꯨ ꯃꯊꯧ ꯇꯥꯏꯌꯦꯕꯀꯣ, ꯏꯁꯄꯤꯁꯦꯜꯂꯤ ꯑꯩꯈꯣꯏ ꯅꯨꯄꯤꯁꯤꯡꯁꯦꯀꯣ, ꯋꯨꯃꯦꯟꯁꯤꯡꯁꯦ ꯌꯥꯝꯅ ꯁ꯭ꯃꯥꯔꯠ ꯑꯣꯏꯕꯁꯨ ꯃꯊꯧ ꯇꯥꯏ ꯃꯌꯥꯝꯀꯣ, ꯐꯔꯒꯇ ꯌꯥꯗꯦꯕꯀꯣ꯫ ꯑꯐꯕ ꯍꯥꯏꯁꯦ ꯑꯃꯔꯣꯝꯗ ꯍꯥꯏꯔꯨꯔꯒꯗꯤꯀꯣ, ꯑꯐꯕꯁꯤꯃꯨꯛ ꯐꯠꯇꯕ ꯂꯩꯇꯦ ꯃꯌꯥꯝꯀꯣ꯫ ꯌꯥꯝꯅ ꯌꯥꯝꯅ ꯐꯕ, ꯄꯨꯔꯥ ꯌꯥꯝꯅ ꯄꯨꯛꯆꯦꯜ ꯁꯦꯡꯕꯁꯤꯁꯨꯀꯣ ꯃꯌꯥꯝ, ꯐꯠꯇꯕ ꯃꯌꯥꯝ ꯑꯃ ꯑꯣꯏ꯫ ꯑꯗꯣ ꯏꯆꯤꯟ ꯏꯅꯥꯎꯁꯤꯡꯁꯨ ꯃꯌꯥꯝ ꯈꯪꯕ ꯌꯥꯎꯔꯝꯒꯅꯤ꯫ ꯑꯗꯣ ꯂꯥꯏꯐꯇꯁꯨ ꯄ꯭ꯔꯣꯕ꯭ꯂꯦꯝ ꯑꯩꯒꯤ ꯑꯐꯕꯁꯤꯅ ꯃꯔꯝ ꯑꯣꯏꯔꯒ ꯊꯦꯡꯅꯕꯁꯨ ꯃꯌꯥꯝ ꯑꯃ ꯌꯥꯎꯔꯝꯒꯅꯦꯕꯀꯣ꯫ ꯑꯗꯣ ꯃꯌꯥꯝ, ꯍꯧꯔꯁꯤ ꯚꯤꯗꯤꯑꯣꯁꯦ꯫ ꯃꯌꯥꯝ, ꯑꯐꯕ ꯍꯥꯏꯕꯁꯦꯀꯣ, ꯐꯁꯨ ꯐꯒꯗꯕꯅꯤ, ꯑꯗꯨꯒ ꯄ꯭ꯂꯁ ꯃꯌꯥꯝ, ꯁ꯭ꯃꯥꯔꯠꯁꯨ ꯑꯣꯏꯃꯤꯟꯅꯒꯗꯕꯅꯦꯕꯀꯣ꯫ ꯑꯅꯤꯁꯦ ꯀꯣꯝꯕꯤꯅꯦꯁꯟ ꯑꯣꯏꯕ ꯃꯊꯧ ꯇꯥꯏꯀꯣ ꯃꯌꯥꯝ꯫ ꯑꯗꯣ ꯑꯩꯈꯣꯏꯅ ꯌꯥꯝꯅ ꯐꯕꯁꯤꯀꯣ, ꯌꯥꯝꯅ ꯍꯦꯟꯖꯤꯜꯂꯒꯁꯨꯀꯣ ꯃꯌꯥꯝ, ꯐꯕ ꯍꯥꯏꯁꯤꯅ ꯀꯌꯥꯃꯨꯛ ꯌꯥꯝꯅ ꯃꯇꯝꯁꯦ ꯃꯥꯡꯒꯦ ꯍꯥꯏꯔ ꯀꯥꯟꯗꯀꯣ ꯃꯌꯥꯝ, ꯑꯩꯈꯣꯏꯅ ꯁꯨꯝ ꯐꯅ ꯐꯅ ꯁꯨꯝ ꯈꯜꯂꯤꯗꯅꯀꯣ, ꯂꯥꯏꯐꯁꯦ ꯑꯗꯨꯝ ꯑꯩꯈꯣꯏ ꯄꯨꯝꯅꯃꯛ ꯂꯣꯏꯅ ꯐꯩꯀꯣ ꯃꯌꯥꯝ꯫ ꯑꯗꯣ ꯁ꯭ꯃꯥꯔꯠꯇꯤ ꯑꯝꯇ ꯑꯣꯏꯅꯗꯦꯕ꯫ ꯑꯗꯨꯗꯨꯅ ꯃꯌꯥꯝ ꯂꯥꯏꯐꯇꯁꯨ ꯃꯌꯥꯝ ꯑꯁꯣꯛꯄ ꯃꯌꯥꯝ ꯑꯃ ꯂꯥꯛꯏ꯫ ꯑꯗꯣ ꯃꯌꯥꯝ ꯑꯗꯨꯝ ꯑꯩ ꯈꯔ ꯑꯗꯨꯝ ꯁꯤꯌꯔ ꯇꯧꯖꯔꯛꯀꯦꯕ꯫ ꯐꯅꯀꯣ, ꯃꯤ ꯄꯨꯝꯅꯃꯛꯇ ꯐꯅ ꯈꯟꯕꯗꯨꯅ ꯃꯌꯥꯝꯀꯣ, ꯑꯩꯗꯣ ꯐꯕꯅꯤꯅ ꯐꯅ ꯈꯜꯂꯤꯅꯦꯕꯀꯣ ꯃꯌꯥꯝ꯫ ꯀꯩꯗꯧꯉꯩꯗ ꯃꯤꯗꯣ ꯐꯩꯌꯦꯅ ꯈꯟꯒꯅꯨꯕꯀꯣ꯫ ꯑꯩꯅ ꯃꯍꯥꯛ ꯑꯃꯁꯦ ꯐꯩꯌꯦꯅ ꯍꯥꯏꯔꯤꯁꯦꯀꯣ, ꯃꯍꯥꯛꯇꯣ ꯐꯕꯒꯤ ꯅꯠꯇꯦꯕ, ꯑꯩꯒꯤ ꯋꯥꯈꯜꯗꯣ ꯐꯕꯒꯤꯅꯦꯕ ꯃꯥꯁꯦ ꯐꯩꯌꯦꯅ ꯈꯜꯂꯤꯗꯣ꯫ ꯑꯗꯣ ꯐꯠꯇꯕ ꯑꯣꯏꯕ ꯇꯥꯔꯒꯗꯤꯀꯣ, ꯃꯤ ꯑꯃ ꯑꯐꯕ ꯃꯤ ꯑꯃ ꯑꯣꯏꯔꯒꯁꯨ ꯃꯍꯥꯛ ꯐꯠꯇꯦ ꯈꯟꯗꯣꯏꯅꯦꯕ꯫ ꯑꯗꯨꯗꯤ ꯃꯌꯥꯝ ꯐꯔꯤꯁꯦ ꯃꯍꯥꯛꯇꯨꯔꯥ ꯅꯠꯇ꯭ꯔꯒ ꯑꯩ ꯏꯁꯥꯁꯤꯔꯕꯀꯣ? ꯈꯜꯂꯤꯕ ꯑꯩꯁꯦ ꯑꯐꯕ ꯅꯠꯇ꯭ꯔꯥ ꯃꯌꯥꯝ? ꯐꯅ ꯈꯜꯂꯤꯗꯣ ꯑꯩ ꯐꯕꯒꯤꯅꯦꯕꯀꯣ, ꯃꯍꯥꯛ ꯐꯕꯒꯤ ꯅꯠꯇꯦꯕ꯫ ꯑꯗꯣ ꯃꯌꯥꯝ ꯁꯤꯃ ꯂꯩꯔꯦꯕꯀꯣ꯫ ꯑꯗꯣ ꯑꯩꯈꯣꯏꯅ ꯐꯕꯁꯤꯅ ꯀꯌꯥꯃꯨꯛ ꯃꯥꯡꯉꯦ ꯍꯥꯏꯕꯗꯀꯣ ꯃꯌꯥꯝ, ꯔꯤꯂꯦꯇꯤꯞꯁꯤꯡꯗ ꯈꯪꯗꯦ, ꯃꯔꯤ ꯃꯇꯥꯁꯤꯡꯗ ꯈꯪꯗꯦ, ꯐ꯭ꯔꯦꯟꯁꯤꯡꯗ ꯈꯪꯗꯦꯀꯣ, ꯑꯩꯒꯤ ꯐꯕꯗꯨꯅ ꯑꯗꯨꯝ, ꯑꯩꯅ ꯐꯕꯅꯦ ꯁꯨꯝ ꯆꯝꯅ, ꯄꯨꯔꯥ ꯆꯝꯅ ꯁꯨꯝ ꯈꯟꯗꯣꯛꯄꯗꯣꯀꯣ, ꯑꯗꯨꯅ ꯂꯥꯁꯇ ꯁꯤꯅ ꯀꯌꯥꯃꯨꯛ ꯌꯥꯝ ꯁꯥꯡꯅ ꯆꯠꯂꯤ ꯍꯥꯏ ꯀꯥꯟꯗꯀꯣ, ꯃꯇꯝꯁꯦ ꯀꯌꯥꯃꯨꯛ ꯌꯥꯝ ꯋꯦꯁ ꯑꯣꯏ ꯍꯥꯏ ꯀꯥꯟꯗꯀꯣ, ꯑꯩꯒꯤ ꯄ꯭ꯔꯣꯕ꯭ꯂꯦꯝ ꯇꯥꯔꯛꯄ ꯃꯇꯝꯗ ꯂꯣꯏꯅ ꯈꯪꯗꯣꯏꯅꯤ ꯃꯌꯥꯝ ꯀꯣ, ꯀꯔꯝꯕꯅ ꯐꯕꯅꯣ, ꯀꯔꯝꯕꯅ ꯐꯠꯇꯕꯅꯣ ꯍꯥꯏꯅꯀꯣ꯫ ꯑꯩꯅ ꯆꯍꯤ ꯀꯌꯥ ꯑꯃ ꯂꯣꯏꯅꯔꯒꯁꯨ, ꯇꯤꯟꯅꯔꯒꯁꯨ, ꯑꯗꯣ ꯃꯥꯁꯦ ꯐꯩꯌꯦꯅ ꯍꯦꯛꯇ ꯍꯥꯏꯕ ꯌꯥꯗꯦꯕꯀꯣ꯫ ꯄ꯭ꯔꯣꯕ꯭ꯂꯦꯝ ꯇꯥꯕ ꯃꯇꯝꯗ ꯍꯦꯜꯞ ꯇꯧꯕ ꯉꯝꯕ ꯀꯣ, ꯑꯗꯨꯒꯨꯝꯕ ꯃꯌꯥꯝ ꯄꯨꯟꯅ ꯐꯣꯇꯣ ꯅꯝꯃꯤꯟꯅꯔꯒ ꯂꯦꯞꯃꯤꯟꯅꯕꯗꯣ, ꯐꯣꯇꯣ ꯐ꯭ꯔꯦꯝ ꯑꯃꯗ ꯄꯨꯟꯅ ꯂꯥꯛꯄꯗꯣ, ꯐ꯭ꯔꯦꯟꯗꯣ, ꯑꯗꯨꯗꯣ ꯐꯕꯅꯤ ꯍꯥꯏꯕ ꯌꯥꯗꯦ꯫ ꯑꯩꯒꯤ ꯃꯔꯤ ꯃꯇꯥꯕꯨ ꯑꯣꯏꯔꯣ, ꯗꯤꯁꯥꯕꯨ ꯑꯣꯏꯔꯣꯀꯣ, ꯑꯗꯣ ꯑꯩꯒꯤ ꯔꯤꯂꯦꯇꯤꯞꯁꯅꯦꯅ ꯐꯅ ꯂꯧꯕ ꯌꯥꯗꯦꯕꯀꯣ꯫ ꯑꯩꯒꯤ ꯑꯋꯥꯕ ꯇꯥꯔꯛꯄ ꯃꯇꯝꯗ ꯃꯇꯦꯡ ꯄꯥꯡꯕꯤꯔꯕ, ꯑꯩꯒꯤ ꯋꯥꯔꯕ ꯃꯇꯝꯗ ꯂꯦꯞꯄꯒ ꯂꯩꯕ ꯃꯤꯗꯣ, ꯑꯗꯨꯗꯣ ꯃꯌꯥꯝ, ꯑꯗꯣ ꯑꯁꯦꯡꯕ ꯀꯩꯅꯣ ꯑꯣꯏꯗꯣꯏꯅꯤꯀꯣ, ꯐ꯭ꯔꯦꯟꯕꯨ ꯑꯣꯏꯔꯣ, ꯗꯤꯁꯥ ꯑꯃꯕꯨ ꯑꯣꯏꯔꯣꯀꯣ꯫ ꯑꯗꯨ ꯑꯣꯏꯗꯣꯏꯅꯦꯕꯀꯣ ꯃꯌꯥꯝ꯫ ꯑꯗꯨꯅ ꯌꯥꯝꯅ ꯄꯨꯛ ꯐꯕꯁꯨ ꯈꯪꯗꯦ, ꯁ꯭ꯃꯥꯔꯠ ꯑꯣꯏꯕꯁꯨ ꯈꯤꯇꯪ ꯃꯊꯧ ꯇꯥꯏꯌꯦꯕꯀꯣ ꯃꯌꯥꯝ꯫ ꯁ꯭ꯃꯥꯔꯠꯂꯤ ꯊꯕꯛꯇ ꯑꯣꯏꯔꯒꯁꯨꯀꯣ, ꯁ꯭ꯃꯥꯔꯠꯂꯤ ꯑꯣꯏꯅꯀꯣ, ꯄꯨꯛ ꯐꯩꯌꯦꯅ ꯄꯪꯁꯨꯗ ꯁꯨꯔꯒꯁꯨ ꯌꯥꯄꯣꯠꯇꯦꯕꯀꯣ꯫ ꯑꯗꯣ ꯂꯥꯁꯇ ꯑꯩ ꯏꯁꯥꯇ ꯋꯥꯔꯒ ꯇꯣꯛꯀꯅꯦꯕꯀꯣ꯫ ꯑꯗꯣ ꯁ꯭ꯃꯥꯔꯠꯂꯤ ꯑꯣꯏꯅ ꯊꯕꯛ ꯁꯨꯕ ꯃꯊꯧ ꯇꯥꯏ꯫ ꯑꯗꯣ ꯅꯨꯄꯤꯁꯤꯡꯁꯦ ꯌꯥꯝꯅ ꯁ꯭ꯄꯦꯁꯦꯜꯂꯤ ꯑꯣꯏꯅ꯫ ꯍꯦꯜꯂꯣ ꯃꯌꯥꯝ, ꯃꯌꯥꯝ ꯄꯨꯝꯅꯃꯛ ꯑꯩꯒꯤ ꯑꯅꯧꯕ ꯚꯤꯗꯤꯑꯣꯗ ꯇꯔꯥꯝꯅ ꯑꯣꯛꯆꯔꯤ꯫ ꯑꯗꯣ ꯃꯌꯥꯝ, ꯑꯩꯒꯤ ꯉꯁꯤꯒꯤ ꯚꯤꯗꯤꯑꯣꯁꯦ ꯃꯌꯥꯝꯁꯨ ꯇꯥꯏꯇꯜ ꯎꯕꯗ ꯁꯨꯝ ꯈꯪꯕꯤꯔꯝꯃꯅꯦꯕꯀꯣ꯫ ꯑꯗꯨꯗꯤ ꯚꯤꯗꯤꯑꯣꯁꯦ ꯍꯧꯔꯁꯤ꯫ ꯑꯗꯣ ꯃꯌꯥꯝ, ꯅꯪꯁꯦ ꯑꯐꯕ ꯃꯤꯔꯥ? ꯑꯐꯕ ꯃꯤ ꯑꯃꯈꯛꯇꯔꯥ ꯅꯪꯅ ꯑꯣꯏꯁꯦ? ꯑꯗꯨꯗꯒꯤ ꯑꯍꯦꯟꯕ ꯀꯩꯁꯨꯝ ꯑꯣꯏꯗꯕ꯭ꯔꯥ? ꯑꯗꯣ ꯑꯩꯁꯦ ꯃꯁꯤꯁꯦ ꯃꯌꯥꯝꯗ ꯍꯪꯅꯤꯡꯉꯤꯀꯣ꯫ ꯑꯗꯣ ꯑꯐꯕ ꯃꯤ ꯑꯃ ꯑꯣꯏꯅ ꯁ꯭ꯃꯥꯔꯠ ꯑꯣꯏꯕꯁꯨ ꯌꯥꯝ ꯃꯊꯧ ꯇꯥꯏꯕꯀꯣ ꯃꯌꯥꯝ꯫ ꯑꯐꯕ ꯑꯃ ꯑꯣꯏꯔꯒꯇ ꯂꯩꯕ ꯌꯥꯗꯦꯕ ꯍꯧꯖꯤꯛꯁꯦ꯫ ꯁ꯭ꯃꯥꯔꯠ ꯑꯣꯏꯕ ꯑꯃꯁꯨ ꯃꯊꯧ ꯇꯥꯏ꯫ ꯑꯗꯣ ꯁ꯭ꯃꯥꯔꯠ ꯑꯣꯏꯕꯁꯦ ꯃꯊꯧ ꯇꯥꯏ ꯍꯥꯏꯔꯤꯁꯦ ꯀꯩ ꯃꯔꯝꯒꯤꯅꯣ? ꯑꯗꯣ ꯃꯌꯥꯝ, ꯑꯩꯈꯣꯏꯅ ꯑꯐꯕ ꯃꯤ ꯑꯃ ꯑꯣꯏꯔꯒ ꯂꯩꯕꯁꯤꯁꯨ ꯑꯗꯨꯝ ꯑꯋꯥꯕ ꯅꯪꯉꯤꯀꯣ꯫ ꯃꯤꯒꯤ ꯑꯐꯕ ꯈꯜꯂꯤꯕ ꯑꯩꯈꯣꯏ ꯈꯜꯂꯁꯨꯀꯣ, ꯑꯋꯥꯕ ꯁꯨꯝ ꯅꯪꯉꯤ꯫ ꯅꯨꯡꯉꯥꯏꯇꯕ, ꯀꯞꯄꯒꯤ ꯂꯣꯏꯅ ꯂꯥꯛꯏꯕꯀꯣ꯫ ꯃꯤꯒꯤ ꯅꯨꯡꯉꯥꯏꯇꯕ ꯈꯪꯉꯒꯁꯨ, ꯑꯐꯕ ꯄꯨꯛꯁꯦ ꯌꯥꯝ ꯐꯕ ꯃꯤ ꯑꯃ ꯑꯣꯏꯔꯒꯁꯨꯀꯣ, ꯑꯩꯈꯣꯏꯁꯨ ꯐꯠꯇꯕ, ꯑꯐꯕ ꯃꯤ ꯑꯣꯏꯔꯒꯁꯨꯀꯣ, ꯁꯨꯝ ꯋꯥꯏꯀꯣ ꯃꯌꯥꯝ꯫ ꯑꯗꯣ ꯀꯔꯤꯒꯤꯅꯣ ꯑꯩꯈꯣꯏꯁꯦ ꯁ꯭ꯃꯥꯔꯠ ꯑꯣꯏꯒꯗꯅꯤ? ꯑꯐꯕ ꯃꯤ ꯑꯣꯏꯕꯁꯦꯀꯣ ꯃꯌꯥꯝ, ꯌꯥꯝꯅ ꯑꯐꯕ ꯃꯤ ꯑꯃ ꯑꯣꯏꯕꯁꯦ ꯐꯩ ꯃꯌꯥꯝ ꯀꯣ, ꯑꯣꯏꯔꯒꯁꯨꯀꯣ, ꯌꯥꯝꯅ ꯍꯦꯟꯖꯟꯅ ꯐꯕ, ꯑꯩꯈꯣꯏ ꯋꯥꯈꯜ ꯂꯧꯁꯤꯡꯗꯤ ꯑꯝꯇ ꯌꯥꯎꯗꯅ ꯄꯨꯡꯐꯠꯇ ꯐꯔꯒ ꯏꯆꯝ ꯆꯝꯊꯣꯛꯄ ꯍꯥꯏꯇꯥꯔꯦꯀꯣ ꯃꯌꯥꯝ꯫ ꯁꯝꯅ ꯍꯥꯏꯔꯕꯗ ꯏꯆꯝ ꯆꯝꯊꯣꯛꯄꯁꯤꯁꯨ ꯐꯠꯇꯦꯕꯀꯣ꯫ ꯑꯗꯣ ꯐꯕꯗꯨꯁꯨ ꯃꯊꯧ ꯇꯥꯏ, ꯐꯅ ꯑꯗꯣ ꯁ꯭ꯃꯥꯔꯠꯂꯤ ꯑꯣꯏꯅ ꯗꯤꯁꯥ ꯊꯕꯛ ꯑꯃ ꯇꯧꯕꯗ, ꯗꯤꯁꯥ ꯑꯃ ꯃꯤꯒ ꯋꯥꯔꯤ ꯁꯥꯟꯅꯕꯕꯨ ꯑꯣꯏꯔꯣ, ꯏꯃꯥꯟꯅꯕꯤ ꯑꯃꯗ ꯑꯩꯒꯤ ꯏꯁꯥꯒꯤ ꯄꯔꯁꯣꯅꯦꯜꯒꯤ ꯑꯣꯏꯕ ꯋꯥꯔꯤ ꯑꯃ ꯁꯤꯌꯔ ꯇꯧꯕꯕꯨ ꯑꯣꯏꯔꯣꯀꯣ ꯃꯌꯥꯝ꯫ ꯑꯗꯣ ꯁ꯭ꯃꯥꯔꯠ ꯑꯣꯏꯕꯁꯦ ꯌꯥꯝ ꯃꯊꯧ ꯇꯥꯏꯕꯀꯣ꯫ ꯍꯥꯏꯅꯤꯡꯉꯦ ꯉꯥꯡꯅꯤꯡꯉꯦ ꯁꯠ ꯁꯠ ꯍꯥꯏꯕ ꯌꯥꯗꯦ ꯗꯤꯁꯥ ꯃꯤ ꯑꯃꯗꯀꯣ, ꯏꯁꯄꯤꯁꯦꯜꯂꯤ ꯃꯧ ꯑꯃ ꯑꯣꯏꯔꯛꯑꯒꯗꯤꯀꯣ ꯑꯃꯨꯛ ꯍꯦꯟꯅ ꯌꯥꯝꯅ ꯂꯨꯕ ꯑꯃ ꯍꯦꯜꯂꯦꯕꯀꯣ ꯃꯌꯥꯝ꯫ ꯌꯨꯝꯗ ꯂꯩꯔꯒꯗꯤ ꯄꯨꯡꯉꯥꯡ ꯉꯥꯡ, ꯑꯗꯨ ꯃꯇꯝꯗꯨꯒꯁꯨ ꯁ꯭ꯃꯥꯔꯠ ꯑꯣꯏꯕ ꯃꯊꯧ ꯇꯥꯏꯀꯣ꯫ ꯂꯩꯁꯥꯕꯤꯁꯤꯡꯁꯨ, ꯃꯧ ꯈꯛꯇ ꯅꯠꯇꯦꯀꯣ ꯃꯌꯥꯝ, ꯂꯩꯁꯥꯕꯤꯁꯤꯡꯁꯨ ꯁ꯭ꯃꯥꯔꯠ ꯑꯣꯏꯕ ꯃꯊꯧ ꯇꯥꯏ꯫ ꯌꯥꯝ ꯍꯩꯁꯤꯡꯅ ꯅꯨꯄꯤ ꯑꯃ ꯑꯣꯏꯔꯒꯗꯤꯀꯣ ꯁ꯭ꯃꯥꯔꯠꯁꯦ ꯑꯣꯏꯕꯁꯦ ꯌꯥꯝ ꯃꯊꯧ ꯇꯥꯔꯕꯅꯦꯕꯀꯣ ꯃꯌꯥꯝ, ꯁꯦꯡꯅ ꯍꯥꯏꯔꯕꯗ꯫ ꯃꯌꯥꯝ, ꯑꯩꯈꯣꯏ ꯄꯨꯛ ꯐꯔꯤꯕ ꯑꯩꯈꯣꯏꯁꯦꯀꯣ, ꯑꯗꯨꯝ ꯄꯨꯛ ꯐꯔꯤꯕ ꯑꯩꯈꯣꯏꯁꯦꯀꯣ, ꯀꯞꯍꯟꯒꯗꯕ ꯃꯤ ꯑꯃꯅ ꯁꯨꯝ ꯀꯞꯍꯜꯂꯤꯕ, ꯑꯗꯣ ꯀꯩꯒꯤꯅꯣ ꯃꯌꯥꯝ? ꯑꯩꯈꯣꯏꯅ ꯌꯥꯝꯅ ꯐꯕꯒꯤꯅꯦꯕꯀꯣ, ꯌꯥꯝꯅ ꯀ꯭ꯂꯣꯁ ꯑꯣꯏꯔꯨꯕ꯫ ꯌꯥꯝꯅ ꯄꯨꯛ ꯐꯕꯁꯤꯡꯁꯤꯁꯨꯀꯣ, ꯑꯃꯔꯣꯝꯗ ꯍꯥꯏꯔꯒ ꯄꯥꯞ ꯂꯪꯁꯤꯟꯕꯒ ꯆꯞ ꯃꯥꯟꯅꯩ, ꯏꯁꯥꯅ ꯏꯁꯥꯗ ꯄꯥꯞ ꯂꯪꯁꯤꯟꯖꯕꯒ ꯆꯞ ꯃꯥꯟꯅꯩꯕꯀꯣ꯫ ꯑꯗꯣ ꯀꯩꯅꯣ, ꯑꯩ ꯏꯁꯥ ꯐꯕꯗꯨꯅꯀꯣ ꯃꯌꯥꯝꯅ ꯑꯩꯁꯦ ꯌꯨꯁ ꯇꯧꯕꯤꯔꯤꯔꯥ, ꯇꯁꯦꯡꯅꯃꯛꯀꯤ ꯑꯩꯁꯦ ꯐꯩ ꯍꯥꯏꯕꯤꯔꯤꯔꯥ, ꯑꯗꯣ ꯑꯩ ꯏꯁꯥꯅ ꯏꯁꯥꯕꯨ ꯈꯪꯖꯗꯦꯕ ꯃꯌꯥꯝꯀꯣ꯫ ꯑꯗꯨꯛꯀꯤ ꯃꯇꯤꯛ ꯌꯥꯝꯅ ꯀꯩꯅꯣ ꯇꯧꯕꯁꯤꯁꯨ ꯐꯠꯇꯦꯕ꯫ ꯑꯗꯣ ꯃꯤ ꯄꯨꯝꯅꯃꯛ ꯂꯣꯏꯅ ꯏꯁꯥꯒꯤ ꯃꯤ ꯉꯥꯛꯇ ꯂꯣꯏꯅ ꯈꯜꯂꯤꯀꯣ꯫ ꯀꯩꯒꯤꯅꯣ ꯃꯌꯥꯝ, ꯑꯩ ꯏꯁꯥ ꯐꯕꯗꯨꯅ, ꯑꯩ ꯋꯥꯈꯜꯗ ꯐꯅ ꯈꯟꯕꯗꯨꯅ ꯂꯣꯏꯅ ꯈꯜꯂꯤ ꯑꯗꯨꯃꯥꯏꯅ, ꯈꯪꯕ ꯉꯝꯗꯦ ꯐꯠꯇꯕꯅ ꯀꯔꯝꯕꯅꯣ, ꯑꯐꯕꯅ ꯀꯔꯝꯕꯅꯣ ꯈꯪꯕ ꯉꯝꯖꯗꯦꯕꯀꯣ꯫ ꯑꯩ ꯋꯥꯈꯜꯗ ꯑꯗꯨꯝ ꯐꯅ ꯈꯟꯕ ꯂꯣꯏꯅ ꯐꯩꯌꯦꯅ ꯈꯜꯂꯤꯕꯀꯣ꯫ ꯑꯗꯣ ꯂꯥꯁꯇ ꯑꯩꯒꯤ ꯃꯅꯤꯡ ꯃꯍꯥꯗ ꯂꯣꯏꯅ ꯑꯩꯒꯤ ꯐꯠꯇꯕ ꯂꯣꯏ ꯁꯤꯊꯕ ꯉꯥꯛꯇ ꯑꯣꯏꯔꯝꯗꯣꯏꯅꯦꯕ ꯃꯌꯥꯝ꯫ ꯑꯗꯨꯗꯨꯅ ꯁꯤ ꯀꯩ ꯀꯥꯟꯅꯔꯦ ꯃꯌꯥꯝ? ꯑꯩꯅ ꯄꯨꯛꯆꯦꯜ ꯐꯅ ꯇꯧꯕꯁꯨ ꯀꯩꯝ ꯀꯥꯟꯅꯗꯦ ꯃꯌꯥꯝ꯫ ꯃꯇꯝ ꯆꯥꯅ, ꯃꯇꯥꯡ ꯃꯇꯝ ꯆꯥꯅ ꯁ꯭ꯃꯥꯔꯠ ꯑꯣꯏꯍꯧꯕ ꯇꯥꯔꯒꯗꯤ ꯑꯩꯒꯤ ꯃꯤꯋꯥ ꯉꯥꯡꯅꯕꯗꯨꯁꯨ ꯈꯤꯇꯪ ꯀꯟꯇ꯭ꯔꯣꯜꯗ ꯊꯝꯕ ꯉꯝꯃꯤꯅ ꯃꯌꯥꯝ, ꯑꯗꯨꯅꯤꯀꯣ꯫ ꯑꯗꯨ ꯑꯣꯏꯔꯒꯁꯨ ꯃꯌꯥꯝ, ꯑꯗꯨ ꯈꯟꯖꯟꯕꯒꯤ ꯃꯊꯧꯕꯨꯗꯤ ꯇꯥꯗꯦꯕꯀꯣ꯫ ꯑꯗꯨ ꯑꯣꯏꯔꯒꯁꯨ ꯁ꯭ꯃꯥꯔꯠ ꯑꯣꯏꯕꯁꯦ ꯃꯊꯧꯗꯤ ꯇꯥꯔꯕꯅꯤꯀꯣ ꯃꯌꯥꯝ꯫ ꯃꯤꯅ ꯀꯔꯝꯕ ꯃꯇꯝꯗ ꯑꯩꯁꯦ ꯌꯨꯁ ꯇꯧꯕꯤꯔꯤꯔꯥ, ꯅꯠꯇ꯭ꯔꯒ ꯇꯁꯦꯡꯅꯃꯛꯀꯤ ꯑꯩꯒꯕꯨ ꯂꯣꯏꯅꯅꯤꯡꯉꯤꯔꯥ, ꯅꯠꯇ꯭ꯔꯒ ꯑꯩ ꯁꯤꯖꯤꯟꯅꯕ ꯈꯛꯇꯒꯤꯔꯥ ꯃꯥꯅ ꯂꯣꯏꯅꯔꯤꯁꯦ ꯍꯥꯏꯕꯗꯣꯀꯣ, ꯈꯪꯐꯝꯗꯤ ꯊꯣꯛꯇ꯭ꯔꯥ ꯃꯌꯥꯝ? ꯑꯗꯨꯅꯦꯕ꯫ ꯑꯗꯨꯅ ꯁꯤꯡꯕꯒ ꯄꯨꯛ ꯐꯕꯒ ꯂꯣꯏꯅ ꯂꯣꯏꯅꯅ ꯃꯌꯥꯝ ꯁ꯭ꯃꯥꯔꯠꯁꯨ ꯑꯣꯏꯕꯤꯌꯣ ꯍꯥꯏ꯫ ꯃꯤꯅ ꯑꯩꯁꯦ ꯐꯠꯇꯕ ꯑꯃꯅꯤ ꯍꯥꯏꯅ ꯃꯌꯥꯝ ꯃꯃꯥꯡꯗ ꯀꯩꯅꯣ ꯑꯣꯏꯕ ꯌꯥꯏ, ꯌꯣꯟꯕꯤꯕ ꯌꯥꯏ꯫ ꯑꯗꯨꯒ ꯑꯄꯪꯕ ꯃꯤ ꯑꯃꯅꯤ ꯍꯥꯏꯅꯁꯨ ꯌꯣꯟꯕꯤꯕ ꯌꯥꯏꯕꯀꯣ꯫ ꯑꯗꯣ ꯃꯌꯥꯝ ꯀꯩꯁꯨ ꯅꯠꯇꯦ, ꯄꯨꯛ ꯐꯕ ꯀꯩꯁꯨ ꯅꯠꯇꯦ, ꯍꯝꯕꯜ ꯑꯣꯏꯕꯁꯨ ꯀꯩꯁꯨꯝ ꯀꯥꯏꯗꯦ, ꯍꯝꯕꯜ ꯑꯣꯏꯌꯨ ꯅꯪ, ꯕꯠ ꯅꯪ ꯑꯩ ꯏꯁꯥꯁꯤꯒꯤ ꯚꯦꯂꯨꯁꯦ ꯈꯪꯅ ꯊꯝꯕꯤꯌꯨ ꯍꯥꯏꯇꯥꯔꯦꯀꯣ꯫ ꯏꯁꯥꯁꯤꯒꯤ ꯚꯦꯂꯨꯁꯦ ꯈꯪꯅ ꯆꯠꯄꯤꯕ ꯑꯗꯨꯗꯣ ꯃꯊꯧ ꯇꯥꯏꯌꯦꯕꯀꯣ ꯃꯌꯥꯝ꯫ ꯑꯗꯨꯝ ꯆꯝꯃꯤꯅꯤ ꯈꯣꯠꯂꯤꯅꯦ, ꯄꯪꯆꯠ ꯆꯠꯇ ꯄꯪꯇꯧ ꯇꯧꯕ ꯄꯪꯇꯤꯟ ꯇꯤꯟꯅꯕ ꯌꯥꯗꯦꯕꯀꯣ ꯃꯌꯥꯝ꯫ ꯑꯗꯣ ꯂꯥꯁꯇ ꯑꯩ ꯈꯛꯇ ꯃꯥꯡꯖꯕ ꯑꯣꯏꯌꯦꯕꯀꯣ꯫ ꯃꯤ ꯃꯃꯥꯡꯗꯀꯣ ꯑꯩ ꯏꯁꯥ ꯈꯛꯁꯦ ꯌꯣꯟꯕꯤꯔꯝꯕ ꯑꯗꯨꯃꯥꯏꯅ ꯑꯣꯏꯌꯦꯕꯀꯣ꯫ ꯑꯗꯨꯒ ꯃꯌꯥꯝ ꯑꯩꯈꯣꯏ, ꯑꯩꯁꯦ ꯐꯕ ꯍꯦꯟꯃꯟꯗꯅ ꯃꯤꯗꯨꯒꯀꯣ, ꯃꯌꯥꯝ ꯑꯐꯕ ꯍꯦꯟꯃꯟꯗꯅꯀꯣ ꯃꯌꯥꯝ ꯑꯩꯅ ꯃꯉꯣꯟꯗ ꯄꯤꯖꯔꯦ, ꯅꯨꯡꯁꯤꯃꯟꯗꯅꯀꯣ ꯃꯌꯥꯝ ꯆꯥꯛꯁꯦ ꯃꯌꯥꯝ ꯑꯃ ꯄꯤꯖꯔꯦꯕꯀꯣ꯫ ꯑꯗꯣ ꯃꯌꯥꯝ ꯃꯤꯗꯨ ꯃꯌꯥꯝꯗꯣ ꯂꯣꯏꯅ ꯆꯥꯕ ꯉꯝꯒꯗ꯭ꯔꯥ? ꯃꯥꯅ ꯉꯝꯃꯣꯏꯗꯕꯒꯤ ꯆꯥꯡꯗ ꯑꯩꯅ ꯃꯌꯥꯝ ꯑꯃ ꯄꯤꯁꯜꯂꯦꯕꯀꯣ꯫ ꯑꯗꯣ ꯑꯩꯅ ꯄꯤꯔꯤꯕ ꯆꯥꯛꯇꯣ ꯃꯥ ꯉꯝꯕ ꯈꯛꯇꯨꯇꯅꯤ ꯃꯥꯅ ꯆꯥꯈꯤꯗꯣꯏꯁꯦꯀꯣ꯫ ꯑꯗꯣ ꯂꯣꯏꯅ ꯆꯥꯔꯣꯏ, ꯃꯥꯅ ꯉꯝꯃꯒ ꯂꯣꯏ ꯆꯥꯈꯤꯗꯣꯏꯅꯤ, ꯉꯝꯗꯕ ꯇꯥꯔꯒꯗꯤ ꯂꯣꯏꯅ ꯆꯥꯔꯣꯏꯕꯀꯣ꯫ ꯃꯌꯥꯝ ꯈꯥꯏꯕꯣꯛ ꯑꯃ ꯂꯪꯊꯣꯛꯈꯤꯅꯦꯕ꯫ ꯑꯗꯨꯗꯤ ꯃꯌꯥꯝ ꯑꯩꯅ ꯃꯉꯣꯟꯗ ꯃꯌꯥꯝ ꯑꯃ ꯄꯤꯔꯨꯕꯗꯣ ꯀꯩ ꯀꯥꯟꯅꯔꯦ? ꯑꯗꯨꯒꯤꯅꯤ ꯃꯌꯥꯝ ꯁ꯭ꯃꯥꯔꯠ ꯑꯣꯏꯌꯨ ꯍꯥꯏꯁꯦꯀꯣ꯫ ꯃꯤꯗꯨꯒꯤ ꯉꯝꯒꯗꯕ, ꯃꯤꯗꯨꯒꯤ ꯀꯩꯅꯣꯗꯣ ꯌꯦꯡꯉꯒ ꯈꯪꯉꯒ ꯇꯤꯟꯅꯕꯤꯕ, ꯂꯣꯏꯅꯕꯤꯕ ꯍꯥꯏꯁꯦꯀꯣ꯫ ꯑꯗꯨꯅꯦꯕꯀꯣ꯫ ꯑꯩꯅ ꯇꯤꯡꯈꯠꯇꯅ ꯅꯨꯡꯁꯤꯌꯦꯅ ꯄꯤꯁꯜꯂꯨꯔꯒꯁꯨꯀꯣ, ꯌꯥꯗꯦꯕ, ꯃꯤ ꯉꯝꯗꯦꯕ, ꯉꯝꯗꯦꯕꯀꯣ ꯃꯌꯥꯝ, ꯁꯦꯡꯅ ꯍꯥꯏꯔꯕꯗ ꯁꯤꯅꯤ꯫